ꯂꯥꯟ ꯌꯦꯡꯉꯨ, ꯃꯅꯤꯄꯨꯔꯒꯤ ꯂꯦꯂꯩꯗꯣ, ꯂꯤꯟꯊꯣꯏꯉꯝꯕꯤꯀꯣ꯫ ꯑꯩꯈꯣꯏꯒꯤ ꯌꯦꯡꯉꯨ, ꯏꯃꯥꯁꯤꯡ ꯃꯌꯥꯝꯁꯦ ꯌꯦꯡꯉꯨ꯫ ꯑꯗꯨꯒꯤꯅꯤ꯫ ꯑꯗꯨꯅ ꯃꯥꯏꯅ ꯐꯥꯖꯤꯟꯕ, ꯃꯊꯛꯇ ꯇꯧꯕ, ꯃꯥꯅ ꯏꯔꯥꯡ, ꯏꯃꯥꯒꯤ ꯏꯔꯥꯡ ꯍꯧꯔꯛꯇꯅꯕ ꯍꯣꯠꯅꯕꯤꯌꯨ꯫ ꯏꯔꯥꯡ ꯍꯧꯔꯛꯏꯕꯁꯦꯀꯣ, ꯍꯧꯖꯤꯛ ꯅꯨꯄꯤ ꯂꯥꯟ ꯃꯦꯃꯣꯔꯤꯌꯦꯜ ꯀꯝꯄ꯭ꯂꯦꯛꯁꯇ ꯁꯥ ꯂꯩꯔꯤꯁꯦ꯫ ꯅꯨꯄꯤ ꯂꯥꯟ ꯃꯦꯃꯣꯔꯤꯌꯦꯜ ꯀꯝꯄ꯭ꯂꯦꯛꯁ ꯁꯥꯔꯤꯅꯦꯕ꯫ ꯑꯗꯨ ꯏꯇꯤꯍꯥꯁꯀꯤ ꯂꯃꯥꯏꯗꯣ ꯐꯥꯀꯠꯂꯗꯤ ꯌꯦꯡꯉꯣꯕ꯫ ꯀꯅꯥ ꯂꯧꯈꯤ, ꯀꯩ ꯀꯩ ꯂꯧꯈꯤ ꯌꯦꯡꯉꯣꯕ꯫ ꯌꯦꯡꯕꯤꯌꯣꯕ ꯍꯦꯛꯇ꯫ ꯍꯦꯛꯇ ꯌꯦꯡꯕꯤꯌꯣꯕ꯫ ꯑꯗꯨꯅ ꯏꯃꯥꯁꯤꯡꯕꯨ ꯍꯦꯟꯅ ꯍꯦꯟꯅ ꯃꯃꯤꯠꯇ ꯃꯄꯤ ꯀꯣ, ꯈꯣꯛꯖꯦꯟ ꯃꯆꯤ ꯂꯥꯡꯍꯟꯕ, ꯃꯃꯥꯒꯤ ꯃꯃꯥꯡꯗ ꯃꯆꯥꯁꯤꯡ ꯇꯝꯊꯤꯕ ꯃꯤꯍꯥꯠ ꯍꯥꯏꯔꯛꯄ, ꯃꯃꯥ ꯑꯣꯏꯕꯁꯤꯡ ꯐꯥꯎꯅ ꯑꯩꯈꯣꯏ ꯀꯩꯊꯦꯜ ꯐꯥꯎꯕ ꯏꯊꯣꯏꯅ ꯀꯥꯕ ꯉꯝꯃꯛꯇ꯭ꯔꯦ, ꯐꯪꯕ ꯉꯝꯃꯛꯇ꯭ꯔꯦꯅ꯫ ꯍꯥ? ꯃꯇꯝ ꯆꯥꯅ ꯍꯟꯕ ꯐꯥꯎ ꯉꯝꯃꯛꯇ꯭ꯔꯦꯅ, ꯃꯇꯝ ꯆꯥꯅ ꯒꯥꯔꯤ ꯃꯁꯥꯒꯤ ꯂꯝꯕꯤ ꯆꯠꯄ ꯉꯝꯃꯛꯇ꯭ꯔꯦꯗꯅ꯫ ꯌꯦꯡꯉꯨꯅꯦ, ꯑꯗꯨꯛ ꯇꯣꯟꯅ ꯍꯤꯡꯕ ꯄꯨꯟꯁꯤꯁꯨ ꯀꯔꯤꯅꯣꯕ? ꯂꯩꯉꯥꯛ ꯑꯃ ꯂꯩꯔ ꯂꯩꯔꯀꯥꯟꯗ ꯑꯗꯨꯛ ꯇꯣꯟꯅ ꯑꯩꯈꯣꯏ ꯃꯤꯌꯥꯝꯁꯤ ꯑꯗꯨꯛ ꯇꯣꯟꯅ ꯍꯤꯡꯒꯠꯂꯤꯕ, ꯃꯁꯥꯒꯤ ꯃꯔꯝꯗ ꯆꯠꯄ ꯉꯝꯗꯕ, ꯀꯩꯊꯦꯜ ꯗꯨꯀꯥꯟ ꯃꯇꯝ ꯆꯥꯅ ꯍꯥꯡꯕ ꯉꯝꯗꯕ, ꯆꯥꯅꯕ ꯄꯣꯠ ꯃꯌꯥꯝ ꯄꯨꯝꯅꯃꯛ ꯐꯥꯎꯗ ꯑꯩꯈꯣꯏꯒꯤ ꯃꯔꯩꯕꯥꯛ ꯄꯨꯊꯣꯛꯄ ꯉꯝꯗꯕ, ꯏꯟꯗꯤꯌꯥꯒꯤ ꯀꯦꯞꯇꯤꯞ ꯃꯥꯔꯀꯦꯠ ꯄꯨꯁꯤꯜꯂꯒ ꯃꯣꯔꯦꯒꯤ ꯌꯣꯟꯕ, ꯄꯣꯠ ꯆꯩꯒꯤ ꯃꯃꯜꯁꯨ ꯂꯦꯞꯄ ꯉꯝꯗꯕ, ꯂꯧꯅꯤꯡ ꯂꯧꯅꯤꯡꯕ ꯃꯃꯜ ꯂꯧ ꯂꯧꯔꯒ ꯌꯣꯟꯕ꯫ ꯀꯔꯤꯅꯣꯕ ꯍꯥꯏꯕꯁꯦ? ꯅꯣꯏꯒꯤ ꯑꯩꯈꯣꯏꯒꯤ ꯃꯟꯇ꯭ꯔꯤ ꯃꯟꯗꯣꯟ ꯅꯣꯏꯒꯤ ꯑꯅꯤ ꯑꯃꯗꯤ ꯅꯣꯡꯉꯥꯈ꯭ꯔꯦ, ꯃꯣꯏ 58 ꯂꯩꯔꯤꯀꯣ꯫ ꯅꯣꯏ 58ꯗꯨꯒꯤ, ꯅꯣꯏ 58 ꯏꯃꯨꯡꯗꯨꯕꯨ ꯍꯥꯏꯔꯒ ꯃꯤ ꯂꯥꯈ ꯑꯃ ꯅꯣꯏ ꯐꯥꯕ ꯅꯠꯇꯦꯕ꯫ ꯅꯣꯏꯒꯤ ꯃꯟꯇ꯭ꯔꯤ, ꯂꯩꯉꯥꯛꯂꯣꯏꯒꯤ ꯃꯟꯇ꯭ꯔꯤ ꯃꯟꯗꯣꯟ ꯅꯣꯏ ꯈꯔꯒꯤ ꯏꯃꯨꯡꯒꯤ ꯃꯌꯥꯝꯗꯨꯅ ꯅꯨꯡꯉꯥꯏꯔꯀꯥꯟꯗ ꯃꯣꯏꯁꯤꯕꯨ, ꯍꯥ? ꯅꯨꯡꯉꯥꯏꯔꯕ ꯑꯩꯈꯣꯏꯒꯤ ꯃꯅꯤꯄꯨꯔ ꯑꯃ ꯑꯣꯏꯗꯣꯔꯤꯕ꯭ꯔꯥꯕ? ꯅꯣꯏꯕꯨ ꯚꯣꯠ ꯄꯤꯔꯤꯕ, ꯅꯣꯏꯕꯨ ꯇꯧꯔꯤꯕ ꯃꯌꯥꯝ ꯄꯨꯝꯅꯃꯛꯁꯤꯗꯤ ꯑꯩꯈꯣꯏꯅ ꯋꯥꯍꯜꯂꯒ ꯂꯩ, ꯏꯃꯥ ꯃꯌꯥꯝ ꯑꯃ ꯂꯩꯔꯤ, ꯀꯔꯤꯒꯤꯅꯣꯕ? ꯁꯤ ꯀꯔꯤꯒꯤꯅꯣꯕ ꯍꯥꯏꯁꯦ? ꯌꯥꯝ ꯐꯠꯇꯕꯅꯤ, ꯑꯩꯈꯣꯏꯒꯤ ꯌꯥꯝꯅ ꯑꯩꯈꯣꯏ ꯆꯨꯝꯗꯕꯅꯤ꯫ ꯃꯤꯌꯥꯝ ꯃꯤꯍꯨꯠ ꯑꯣꯏꯔꯤꯕ ꯃꯌꯥꯝ, ꯍꯧꯖꯤꯛꯇꯤ ꯃꯤꯌꯥꯝ ꯚꯣꯇꯔ ꯑꯣꯏꯔꯤꯕ ꯃꯌꯥꯝ ꯄꯨꯝꯅꯃꯛ ꯈꯪꯕꯤꯔꯣ, ꯅꯁꯛꯁꯨ ꯈꯪꯉꯤ, ꯅꯃꯤꯡꯁꯨ ꯈꯪꯉꯦꯅꯀꯣ꯫ MLA ꯑꯣꯏꯔꯤꯕꯁꯤꯡꯁꯤꯅ ꯌꯦꯡꯕꯤꯌꯨ, ꯀꯅꯥꯅꯣ ꯀꯅꯥꯅꯣ ꯌꯦꯡꯕꯤꯌꯨ, ꯃꯣꯏꯅ ꯀꯩꯗꯧꯕ ꯌꯥꯎ ꯌꯦꯡꯕꯤꯌꯣꯕ꯫ ꯑꯗꯨ ꯏꯃꯥ ꯑꯣꯏꯔꯤꯕꯁꯤꯡꯁꯤ MLAꯁꯤꯡꯒꯤ ꯃꯔꯛꯇ ꯅꯨꯄꯤ ꯑꯣꯏꯕꯁꯨ ꯌꯥꯎꯔꯤꯗꯅ, ꯏꯕꯦꯝꯃ ꯅꯦꯝꯆꯥ ꯀꯤꯖꯦ, ꯗꯦꯄꯨꯇꯤ ꯆꯤꯐ ꯃꯤꯅꯤꯁꯇꯔ, ꯀꯦꯃꯤꯌꯣ ꯀꯥꯏꯅ ꯂꯩꯔꯤꯗꯅ, ꯍꯥ? ꯑꯩꯈꯣꯏꯗꯁꯨ ꯂꯩꯔꯤꯗꯅ, ꯅꯥꯎꯔꯦꯝ ꯄꯥꯈꯪꯂꯥꯛꯄꯝ ꯀꯦꯟꯗ꯭ꯔꯒꯤ SKB ꯀꯥꯏꯅꯒ, ꯑꯗꯒꯤ ꯑꯩꯈꯣꯏꯒꯤ ꯀꯩꯅꯣꯒꯤ ꯕꯤꯁꯅꯨꯄꯨꯔ ꯀꯦꯟꯗ꯭ꯔꯒꯤ ꯅꯂꯤꯅꯤ, ꯑꯣꯏꯅꯥꯝꯒꯤ MLA, ꯑꯗꯒꯤ ꯑꯩꯈꯣꯏꯒꯤ ꯑꯣꯂꯤꯁ, ꯍꯥ? ꯃꯣꯏ ꯅꯨꯄꯤ ꯑꯣꯏꯕꯤ ꯃꯌꯥꯝꯁꯦ, ꯃꯣꯏ ꯃꯌꯥꯝ ꯑꯁꯤ ꯃꯣꯏ ꯃꯔꯤ ꯃꯉꯥ ꯁꯤ ꯃꯣꯏ ꯄꯨꯟꯁꯤꯟꯕ ꯉꯝꯕ꯭ꯔꯣ? ꯃꯣꯏ ꯄꯨꯟꯁꯤꯜꯂꯀꯥꯟꯗ ꯏꯃꯥꯁꯤꯡꯅ ꯍꯧꯔꯛꯏꯕ ꯏꯍꯧ ꯃꯌꯥꯝ ꯄꯨꯝꯅꯃꯛꯁꯤ, ꯃꯌꯥꯝ ꯇꯧꯔꯤ ꯃꯌꯥꯝꯁꯤ ꯃꯣꯏ ꯃꯇꯦꯡ ꯁꯤ ꯇꯧꯕꯤꯔ ꯉꯝꯕ꯭ꯔꯣ? ꯃꯣꯏ ꯇꯨꯃꯤꯟ ꯇꯨꯃꯤꯟꯅ ꯂꯩ꯫ ꯃꯣꯏꯁꯨ ꯃꯆꯥ ꯄꯣꯛꯄꯅꯤ, ꯏꯃꯨꯡ ꯃꯅꯨꯡ ꯂꯤꯡꯉꯤꯕ ꯉꯥꯛꯇꯅꯤ, ꯃꯆꯥ ꯅꯨꯡꯁꯤꯕ, ꯃꯄꯨꯔꯣꯏꯕ ꯅꯨꯡꯁꯤꯕ, ꯍꯥ? ꯂꯣꯏ ꯅꯨꯡꯁꯤꯕ ꯈꯪꯉꯤꯕꯅꯦ꯫ ꯑꯗꯨ ꯃꯣꯏꯒꯤ ꯃꯃꯥꯡꯗ ꯍꯥꯏꯁꯤꯅꯦꯕ, ꯃꯤꯒꯤ ꯀꯩꯅꯣꯒꯤ ꯖꯤꯔꯤꯕꯥꯝꯒꯤ ꯆꯥꯀꯨ ꯊꯣꯔꯗ ꯅꯨꯄꯤ ꯀꯣ ꯑꯍꯨꯝ, ꯑꯗꯩ ꯊꯥꯗꯛꯀꯤ ꯑꯉꯥꯡ ꯑꯍꯨꯝ, ꯃꯣꯏ ꯃꯌꯥꯝꯗꯨꯕꯨ ꯇꯞꯇꯤꯅ ꯍꯥꯠꯂꯀꯥꯟꯗ ꯃꯣꯏꯅ ꯑꯗꯨꯝ ꯇꯧꯔꯀꯥꯟꯗ ꯕꯔꯥꯛ ꯇꯨꯔꯦꯟꯗ ꯊꯥꯗꯔꯛꯈꯤꯕꯗꯣ, ꯑꯗꯨ ꯃꯇꯝꯗꯨꯗ ꯃꯅꯤꯄꯨꯔ ꯑꯣꯏꯔꯕ ꯅꯨꯄꯤ ꯂꯦꯖꯤꯁꯂꯦꯆꯔ ꯃꯣꯏ ꯃꯌꯥꯝ ꯂꯩꯔꯤꯕ ꯃꯌꯥꯝ ꯄꯨꯝꯅꯃꯛꯁꯤꯅ ꯀꯔꯤ ꯍꯥꯏꯈꯤꯒꯦ ꯃꯣꯏꯅ? ꯑꯗꯨꯅꯗꯤ ꯅꯣꯏ ꯈꯪꯉꯤ, ꯃꯃꯥꯅ ꯈꯪꯉꯦ꯫ ꯃꯃꯥ ꯑꯣꯏꯕꯤꯁꯤꯅ ꯃꯃꯤꯠꯇꯤ ꯄꯤ ꯇꯥꯈꯤꯕ꯭ꯔꯥ? ꯃꯆꯥ ꯅꯨꯡꯁꯤꯕꯒꯤ, ꯃꯔꯩꯕꯥꯛ ꯅꯨꯡꯁꯤꯕꯒꯤ ꯎꯠꯈꯤꯕ꯭ꯔꯥ? MLA ꯑꯣꯏꯔꯤꯕ ꯅꯣꯏ ꯃꯉꯥ ꯐꯥꯎꯗ, ꯃꯔꯤ ꯃꯉꯥ ꯐꯥꯎꯗ ꯆꯞ ꯃꯥꯟꯅꯅ ꯄꯨꯟꯁꯤꯜꯂꯒ ꯅꯣꯏꯅ ꯉꯝꯈꯤꯕ꯭ꯔꯥ? ꯅꯣꯏ ꯑꯩꯒꯤ ꯃꯇꯝ ꯂꯣꯏꯔꯒ ꯂꯣꯏꯔꯦ, ꯑꯩꯒꯤ ꯃꯇꯝ ꯂꯣꯏꯔꯒ ꯂꯣꯏꯔꯦ ꯍꯥꯏꯕ ꯃꯇꯝ ꯅꯣꯏꯅ ꯀꯥꯔ ꯇꯣꯡꯉꯒ ꯅꯣꯏꯅ ꯁꯦꯀ꯭ꯌꯨꯔꯤꯇꯤ ꯉꯥꯛꯑꯒꯅ ꯅꯨꯡꯉꯥꯏꯅ ꯆꯠꯈꯤꯕꯗꯣ, ꯃꯀꯦ ꯁꯦꯝꯃꯒ ꯅꯨꯡꯉꯥꯏ ꯅꯨꯡꯉꯥꯏꯅ ꯅꯣꯏꯅ ꯂꯩꯕꯗꯣ, ꯑꯗꯨ ꯏꯃꯥ ꯏꯕꯦꯜꯁꯤꯡꯅ ꯅꯣꯏ ꯃꯁꯛ ꯈꯪꯉꯦꯕ꯫ ꯑꯗꯨꯅ ꯑꯩꯅ ꯍꯥꯏꯖꯕꯗꯤ, ꯃꯣꯏꯗꯤ ꯀꯜꯂꯛꯄ ꯅꯠꯇꯦ ꯍꯥꯏꯗꯤ, ꯃꯣꯏꯅ ꯑꯣꯏꯔꯤꯕ ꯐꯝꯗꯨꯒꯤ, ꯃꯣꯏꯅ ꯑꯣꯏꯔꯤꯕ ꯇꯧꯕꯗꯨꯒꯤ ꯂꯧꯐꯝ ꯊꯣꯛꯄ ꯊꯧꯗꯥꯡ ꯑꯗꯣ ꯑꯣꯏꯌꯣꯕ꯫ ꯕꯦꯇꯤ ꯕꯆꯥꯎ, ꯕꯦꯇꯤ ꯄꯔꯥꯎ ꯍꯥꯏꯗꯣ ꯑꯩꯈꯣꯏ ꯊꯨꯡꯉꯕ꯭ꯔꯥꯅ ꯄ꯭ꯔꯥꯏꯝ ꯃꯤꯅꯤꯁꯇꯔꯗ ꯍꯥꯏꯕ ꯌꯥꯏꯗꯅ? ꯋꯨꯃꯦꯟ ꯑꯦꯝꯄꯥꯋꯔꯃꯦꯟꯗꯣ ꯀꯌꯥꯝ ꯐꯪꯉꯒꯦ? ꯌꯦꯡꯉꯣꯕ, ꯍꯧꯖꯤꯛ ꯃꯅꯤꯄꯨꯔ ꯂꯩꯔꯤꯕ ꯃꯌꯥꯝ ꯄꯨꯝꯅꯃꯛꯁꯤ ꯌꯦꯡꯉꯣꯕ꯫ ꯑꯗꯨꯒꯤꯅꯤ ꯑꯩꯈꯣꯏꯅ ꯍꯥꯏꯖꯔꯤꯁꯦ꯫ ꯑꯗꯨꯅ ꯏꯃꯥꯒꯤ ꯃꯩꯔꯥꯒꯤ ꯏꯕꯦꯝꯃ ꯀꯣ, ꯑꯩꯈꯣꯏꯒꯤ ꯀꯩꯅꯣꯒꯤ, ꯀꯩꯅꯣ ꯌꯥꯝꯅ ꯂꯨꯆꯤꯡꯕꯤ ꯑꯃ ꯑꯣꯏꯅ ꯃꯌꯥꯝꯕꯨ ꯇꯥꯁꯤꯟ ꯈꯣꯝꯖꯤꯟꯗꯨꯅ ꯂꯩꯕꯥꯛꯀꯤ ꯏꯁꯨ ꯃꯌꯥꯝ ꯄꯨꯝꯅꯃꯛ ꯇꯧꯗꯨꯅ ꯆꯪꯁꯤꯟꯕ ꯍꯥꯏꯕꯁꯦ ꯌꯥꯝꯅ ꯐꯩ ꯀꯣ꯫ ꯑꯗꯨꯅ ꯃꯥꯅ ꯆꯪꯁꯤꯜꯂꯤꯕ ꯈꯣꯡꯖꯪ ꯃꯌꯥꯝ ꯄꯨꯝꯅꯃꯛꯇꯣ ꯑꯆꯨꯝꯕ ꯗꯥꯕꯤ ꯉꯥꯛꯇꯅꯤ꯫ ꯑꯆꯨꯝꯕ ꯗꯥꯕꯤꯁꯤꯡ ꯑꯗꯣ ꯃꯅꯤꯄꯨꯔ ꯂꯩꯉꯥꯛ ꯇꯨꯃꯤꯟ ꯅꯥꯀꯣꯛ ꯁꯤꯡꯅꯅꯕ ꯑꯩꯈꯣꯏꯒꯤ ꯇꯧꯕꯅꯤ꯫ ꯑꯗꯨꯅ ꯄꯤꯔꯤꯕ ꯗꯤꯃꯥꯟꯁꯤꯡ ꯃꯌꯥꯝ ꯄꯨꯝꯅꯃꯛꯇꯣ ꯑꯩꯈꯣꯏꯒꯤ ꯊꯕꯛ ꯑꯣꯏꯅ ꯄꯥꯡꯊꯣꯛꯄꯤꯗꯅ, ꯃꯅꯤꯄꯨꯔꯒꯤ ꯑꯦꯁꯦꯝꯕ꯭ꯂꯤ ꯑꯈꯟꯅꯕ ꯃꯤꯐꯝꯒ ꯐꯝꯕꯤꯗꯅ ꯀꯣ, ꯃꯅꯤꯄꯨꯔ ꯑꯣꯏꯔꯤꯕ ꯃꯌꯥꯝꯁꯤꯒꯤ ꯑꯁꯤꯗ ꯋꯥꯔꯦꯞꯀ ꯂꯧꯕꯤ ꯈꯣꯠꯄꯤꯗꯅ, ꯁꯦꯟꯇꯔꯗ ꯈꯪꯍꯟꯗꯅ ꯊꯕꯛ ꯑꯣꯏꯅ ꯄꯥꯡꯊꯣꯛꯄ ꯑꯣꯏꯕ ꯉꯝꯅꯕ ꯍꯣꯠꯅꯕꯤꯌꯨ ꯍꯥꯏꯕꯁꯤ ꯑꯩ ꯊꯝꯖꯒꯦ꯫